ꯁꯣꯝꯗꯅ ꯆꯟꯅ ꯊꯕꯛ ꯂꯣꯏꯔꯒ ꯆꯪꯉꯛꯄꯗ ꯃꯆꯦꯗꯨ ꯂꯩꯔꯝꯗꯕꯗꯨꯗ ꯆꯟꯅ, "ꯕꯥ, ꯆꯦꯇꯣꯟꯗꯤ?" ꯔꯟꯕꯤꯔꯅ, "ꯏꯕꯨꯡꯉꯣꯗꯨ ꯍꯪꯆꯤꯠ ꯆꯠꯅꯤꯅ ꯁ꯭ꯋꯦꯇꯔ ꯄꯤꯔꯨꯅꯤꯅ ꯊꯣꯛꯈꯤꯕꯅꯤ꯫" ꯆꯟꯅ, "ꯀꯌꯥꯝ ꯀꯨꯏꯔꯒꯦ?" ꯔꯟꯕꯤꯔꯅ, "ꯉꯥꯏꯍꯥꯛ ꯑꯣꯏꯔꯦ꯫" ꯆꯟꯅ, "ꯑꯣ, ꯕꯕꯥꯗꯤ ꯆꯥꯛ ꯆꯥꯔꯕꯣ?" ꯔꯟꯕꯤꯔꯅ, "ꯎꯝ, ꯈꯔ ꯆꯥꯔꯦ꯫ ꯅꯆꯦꯁꯨ ꯆꯥꯈ꯭ꯔꯕꯅꯤ꯫ ꯅꯃꯥ ꯅꯈꯣꯏꯅꯤ ꯆꯥꯊꯣꯛꯂꯣ꯫ ꯉꯁꯤꯗꯤ ꯊꯦꯡꯉꯤꯗ꯫" ꯆꯟꯅ, "ꯑꯋꯥꯡꯒꯤ ꯌꯨꯝ ꯑꯅꯧꯕ ꯑꯃ ꯁꯥꯕꯗꯣ, ꯑꯗꯨꯒꯤ ꯊꯕꯛ ꯁꯨꯕꯁꯤꯡꯗꯨꯒꯤ ꯇꯟ ꯆꯥ ꯂꯧꯒꯦꯅ ꯊꯕꯛ ꯂꯣꯏꯔꯀꯥꯟꯗ ꯑꯗꯨꯒꯤ ꯑꯃꯨꯛ ꯍꯧꯔꯝꯃꯤꯅꯦ꯫" ꯔꯟꯕꯤꯔꯅ, "ꯐꯔꯦ, ꯐꯔꯦ꯫ ꯅꯃꯥꯗꯤ ꯆꯪꯉꯛꯑꯕꯣ?" ꯆꯟꯅ, "ꯆꯪꯉꯛꯑꯅꯤ, ꯋꯥꯏ ꯇꯩꯍꯧꯔꯤꯕꯅꯦ, ꯂꯣꯏꯍꯧꯗꯣꯔꯦ꯫" ꯔꯟꯕꯤꯔꯅ, "ꯐꯔꯦ, ꯅꯆꯦꯗꯨ ꯐꯣꯟ ꯇꯧ꯫" ꯁꯣꯝꯗꯅ ꯖꯦꯀꯣꯕꯅ ꯒꯥꯔꯤ ꯊꯧꯅ ꯊꯧꯅ, "ꯐꯣꯟꯗꯣ ꯑꯝꯇ ꯄꯤꯔꯛꯑꯣ꯫" ꯇꯣꯟꯅ ꯐꯣꯟꯗꯨ ꯄꯤ, ꯑꯗꯨꯒ ꯖꯦꯀꯣꯕꯅ ꯁꯥꯏꯂꯦꯟꯇ ꯊꯝꯃꯒ ꯄꯣꯀꯦꯠꯇ ꯍꯥꯞꯆꯤꯟꯈ꯭ꯔꯦ꯫ ꯇꯣꯟꯅ, "ꯀꯩꯅꯣ? ꯐꯣꯟ ꯄꯤꯔꯛꯑꯣ꯫" ꯖꯦꯀꯣꯕꯅ, "ꯇꯨꯃꯤꯟꯅ ꯇꯣꯡꯉꯨ꯫" ꯇꯣꯟꯅ, "ꯅꯠꯇꯦ, ꯅꯪ ꯆꯠꯂꯤꯁꯦ ꯀꯥꯏꯗꯅꯣꯕ?" ꯖꯦꯀꯣꯕꯅ, "ꯃꯐꯝꯗꯨ ꯌꯧꯔꯒ ꯈꯪꯂꯅꯤ꯫" ꯇꯣꯟꯅ, "ꯄꯨꯡ 1 ꯍꯦꯜꯂꯦ ꯅꯪꯅ ꯊꯧꯔꯤꯁꯦ꯫" ꯖꯦꯀꯣꯕꯅ, "ꯑꯗꯨ ꯀꯩꯗꯧꯔꯒꯦ?" ꯇꯣꯟꯅ, "ꯕꯕꯥ ꯃꯁꯥ ꯉꯝꯍꯧꯗꯦ ꯍꯥꯏꯁꯦ ꯐꯥꯒꯤꯔꯣ?" ꯖꯦꯀꯣꯕꯅ, "ꯑꯩꯅ ꯐꯥꯒꯤꯅꯤ ꯍꯥꯏꯈꯤꯕ꯭ꯔꯣ?" ꯇꯣꯟꯅ, "ꯑꯗꯨꯏꯗꯤ ꯅꯪꯅ ꯄꯥꯝꯃꯤꯁꯤ ꯀꯔꯤꯅꯣ?" ꯖꯦꯀꯣꯕꯅ, "ꯋꯥꯟꯁ ꯑꯒꯦꯟ꯫" ꯇꯣꯟꯅ, "ꯀꯩꯅꯣ ꯋꯥꯟꯁ ꯑꯒꯦꯟ ꯍꯥꯏꯗꯤ?" ꯖꯦꯀꯣꯕꯅ, "ꯏꯪꯂꯤꯁꯇ ꯍꯥꯏꯔꯒꯅ ꯏꯂꯣꯞ, ꯃꯩꯇꯩꯂꯣꯟꯗ ꯍꯥꯏꯔꯒꯅ ꯆꯦꯟꯕ꯫" ꯇꯣꯟ ꯋꯥꯍꯩꯗꯨ ꯇꯥꯕꯗ ꯇꯤꯡ ꯂꯥꯎꯈ꯭ꯔꯦ꯫ ꯇꯣꯟꯅ, "ꯒꯥꯔꯤ ꯈꯥꯝꯃꯣ꯫" ꯖꯦꯀꯣꯕꯅ ꯃꯅꯥꯗ ꯐꯥꯎ ꯍꯥꯞꯄꯤꯗꯦ, ꯒꯥꯔꯤꯗꯨ ꯑꯗꯨꯝ ꯊꯧꯏ꯫ ꯇꯣꯟ ꯈꯣꯟ ꯀꯜꯂꯞꯅ, "ꯈꯥꯝꯃꯣꯗꯤ ꯈꯥꯝꯃꯣ!" ꯖꯦꯀꯣꯕꯅ, "ꯁꯪꯒꯠꯀꯅꯣ, ꯅꯈꯥꯒꯤ ꯑꯉꯥꯡ ꯅꯠꯇꯦ꯫" ꯇꯣꯟꯅ, "ꯑꯗꯨꯛ ꯌꯥꯝꯅ ꯀꯣꯛ ꯌꯥꯎꯗ꯭ꯔꯤꯗꯣ ꯀꯩꯒꯤꯅꯣ?" ꯖꯦꯀꯣꯕꯅ, "ꯑꯩ ꯀꯣꯛ ꯌꯥꯎꯔꯤꯁꯦ ꯅꯃꯤꯠꯇꯨ ꯎꯗ꯭ꯔꯣ?" ꯇꯣꯟꯅ, "ꯑꯍꯜꯈꯩꯅ ꯁꯥꯎꯒꯗꯕ ꯊꯕꯛ ꯇꯧꯔꯒ ꯑꯩꯈꯣꯏ ꯅꯨꯡꯉꯥꯏꯒꯗ꯭ꯔꯣ?" ꯖꯦꯀꯣꯕꯅ, "ꯑꯩꯈꯣꯏꯒꯤ ꯑꯄꯥꯝꯕꯗꯨ ꯐꯖꯅ ꯍꯥꯏꯕꯗ ꯌꯥꯔꯛꯇ꯭ꯔꯗꯤ ꯑꯃꯨꯛꯁꯨ ꯆꯦꯟꯁꯤꯟ ꯇꯥꯕ꯫" ꯇꯣꯟꯅ, "ꯑꯩꯗꯤꯀꯣ ꯌꯥꯔꯣꯏ ꯍꯥꯏꯁꯤꯅꯤ, ꯌꯨꯝꯗ ꯄ꯭ꯔꯞ ꯄ꯭ꯔꯞ ꯊꯤꯜꯂꯨ꯫ ꯑꯩꯈꯣꯏ ꯍꯧꯖꯤꯛ ꯌꯥꯝ ꯋꯥꯔꯤꯌꯦ, ꯕꯕꯥꯅ ꯁꯥꯎꯔꯒ ꯏꯟꯊꯣꯔꯛꯀꯅꯤꯌꯦ꯫" ꯆꯦꯒꯣꯝꯅ, "ꯐꯅ ꯑꯗꯨꯝ ꯐꯔꯦ ꯑꯗꯨꯅ꯫" ꯇꯣꯟ ꯌꯥꯝ ꯁꯥꯎꯅ, "ꯅꯪꯉꯣꯟꯗ ꯐꯔꯁꯨ ꯑꯩꯉꯣꯟꯗ ꯌꯥꯝ ꯀꯥꯏ꯫ ꯑꯩꯗꯤ ꯑꯍꯜꯁꯤꯒꯤ ꯃꯥꯌꯣꯛꯇ ꯊꯕꯛ ꯇꯧꯕ ꯄꯥꯝꯗꯦ꯫" ꯆꯦꯒꯣꯝꯅ, "ꯅꯪ ꯈꯛꯇꯔꯣ ꯏꯃꯥ ꯏꯄꯥ ꯅꯨꯡꯁꯤꯔꯤꯁꯦ? ꯑꯩꯁꯨ ꯏꯃꯥ ꯏꯄꯥ ꯅꯨꯡꯁꯤꯌꯦ꯫ ꯑꯩꯒꯤ ꯑꯄꯥꯝꯕꯁꯦ ꯃꯈꯣꯏꯅ ꯌꯥꯕꯤꯗ꯭ꯔꯕꯅꯤꯅ ꯏꯁꯥꯅ ꯍꯣꯠꯅ ꯇꯥꯕ꯫ ꯃꯈꯣꯏꯅ ꯄꯥꯝꯂꯤꯕꯗꯨ ꯍꯌꯦꯡ ꯌꯨꯝ ꯄꯥꯜꯂꯒ ꯑꯩꯅ ꯍꯣꯠꯅꯒꯅꯤ꯫ ꯑꯩ ꯗꯣꯛꯇꯔ ꯁꯣꯏꯗꯅ ꯑꯣꯏꯈꯤꯅꯤꯌꯦ꯫ ꯅꯪꯕꯨꯁꯨ ꯄꯨꯂꯤꯁ ꯑꯣꯏꯍꯟꯒꯅꯤ꯫" ꯇꯣꯟ ꯃꯈꯣꯡꯒꯗꯨ ꯊꯤꯜꯂꯒ ꯀꯞꯄ ꯍꯧꯔꯛꯏ꯫ ꯃꯆꯤꯟꯒꯗꯨ ꯇꯨꯝꯊꯣꯛꯂꯒ ꯏꯁꯧ ꯍꯧꯔꯛꯏ꯫ ꯅꯨꯄꯥꯗꯨ ꯃꯥꯒꯤ ꯊꯧꯔꯤꯕ ꯒꯥꯔꯤꯗꯨ ꯑꯗꯨꯝ ꯊꯧꯔꯒ ꯂꯩ, ꯀꯔꯤꯝꯇ ꯍꯥꯏꯗꯦ꯫ ꯇꯣꯟꯅ, "ꯃꯍꯥꯄꯥꯄꯤ ꯆꯟꯗꯥꯟ, ꯅꯪ ꯌꯥꯝ ꯐꯠꯇꯕ ꯅꯨꯄꯥꯅꯤ꯫ ꯅꯪ ꯈꯛꯀꯤ ꯑꯅꯤꯡꯕ ꯑꯄꯥꯝꯕ ꯈꯟꯕ ꯃꯤꯅꯤ꯫" ꯆꯦꯒꯣꯝꯅ, "ꯑꯍꯣꯏ꯫" ꯇꯣꯟꯅ, "ꯕꯕꯥꯅ ꯍꯦꯛ ꯏꯟꯊꯣꯔꯛꯄꯗ ꯑꯩ ꯂꯨꯍꯣꯡꯕ ꯉꯝꯂꯣꯏ, ꯅꯪꯅ ꯇꯔꯥꯔꯛ ꯆꯦꯜꯂꯁꯨ꯫" ꯖꯦꯀꯣꯕꯅ, "ꯑꯍꯣꯏ꯫" ꯇꯣꯟ ꯀꯞꯉꯥꯡ ꯉꯥꯡꯂꯝꯕꯗꯒꯤ ꯒꯥꯔꯤ ꯊꯧꯔꯤꯕ ꯖꯦꯀꯣꯕꯇꯨꯗ ꯃꯁꯝꯗꯨ ꯂꯥꯝꯃꯒ ꯐꯣꯏꯕꯋꯣ, ꯀꯤꯟꯅꯕꯨ ꯊꯤꯟꯕꯋꯣ ꯂꯣꯏꯔꯦ꯫ ꯒꯥꯔꯤꯗꯨ ꯀꯟꯇ꯭ꯔꯣꯜ ꯉꯝꯍꯧꯗꯕꯗꯒꯤ ꯂꯝꯕꯤꯒꯤ ꯅꯥꯀꯟꯗ ꯍꯧꯕ ꯈꯣꯡꯅꯥꯡ ꯄꯥꯝꯕꯤ ꯑꯃꯗ ꯊꯦꯡꯖꯤꯜꯂꯤ꯫ ꯇꯣꯟ ꯃꯀꯣꯛꯇꯨ ꯌꯩꯔꯒ ꯋꯥꯟꯊꯈ꯭ꯔꯦ꯫ ꯖꯦꯀꯣꯕꯁꯨ ꯈꯔ ꯁꯣꯛꯏ꯫ ꯖꯦꯀꯣꯕ ꯇꯣꯟꯕꯨ ꯀꯟꯅ ꯀꯧꯏ, "ꯇꯣꯟ! ꯇꯣꯟ!" ꯃꯥꯁꯨ ꯃꯀꯣꯛꯇ ꯌꯩꯈꯤꯕꯒꯤ ꯏꯁꯨ ꯇꯥꯔꯛꯏ꯫ ꯄꯥꯈꯠꯄꯅ ꯂꯣꯏꯔꯦ꯫ ꯇꯥꯂꯛꯇꯨꯗ ꯑꯍꯜ ꯑꯅꯤ ꯀꯥꯔ ꯊꯧꯔꯒ ꯂꯥꯛꯏ꯫ ꯒꯥꯔꯤꯗꯨ ꯈꯥꯝꯃꯒ ꯃꯈꯣꯏ ꯇꯝꯅ ꯆꯦꯟꯁꯤꯜꯂꯛꯏ꯫ ꯑꯍꯜ ꯑꯗꯨꯅ, "ꯏꯕꯨꯡꯉꯣ, ꯁꯣꯛꯄ꯭ꯔꯣ?" ꯖꯦꯀꯣꯕ ꯀꯞꯄꯒ, "ꯀꯥ, ꯃꯇꯦꯡ ꯑꯝꯇ ꯄꯥꯡꯕꯤꯌꯣ꯫ ꯇꯣꯟ, ꯁꯦ, ꯃꯤꯠ ꯄꯥꯡꯉꯣ꯫" ꯑꯍꯜ ꯑꯗꯨꯅ, "ꯂꯥꯛꯑꯣ, ꯑꯩꯈꯣꯏ ꯒꯥꯔꯤꯗ ꯆꯠꯈ꯭ꯔꯁꯤ꯫" ꯇꯣꯟꯒ ꯖꯦꯀꯣꯕꯀ ꯑꯍꯜ ꯑꯅꯤꯗꯨꯒꯤ ꯒꯥꯔꯤꯗ ꯇꯣꯡꯂꯒ ꯂꯥꯛꯏ꯫ ꯂꯝꯕꯤꯁꯨ ꯐꯅ ꯁꯥꯡꯅ ꯊꯧꯔꯛꯂꯕꯅꯤꯅ ꯍꯣꯁꯄꯤꯇꯥꯜꯗ ꯈꯨꯗꯛꯇ ꯄꯨꯈꯠꯄꯁꯨ ꯅꯪꯗ꯭ꯔꯦ꯫ ꯒꯥꯔꯤ ꯃꯅꯨꯡꯗꯨꯗ ꯖꯦꯀꯣꯕ ꯇꯣꯟꯕꯨ ꯀꯣꯟꯈꯠꯂꯒ ꯀꯞꯄꯤ꯫ "ꯑꯩ ꯁꯣꯏꯈ꯭ꯔꯦ, ꯇꯣꯟ꯫ ꯁꯦ, ꯃꯤꯠ ꯄꯥꯡꯉꯣ꯫" ꯉꯥꯏꯍꯥꯛꯀꯤ ꯃꯇꯨꯡꯗ ꯇꯣꯟ ꯔꯤꯝꯁꯇ ꯄꯨꯈꯠꯂꯦ꯫ ꯁꯣꯝꯗ ꯑꯍꯜꯈꯩꯗꯤ ꯍꯜꯂꯛꯇꯕꯗꯨꯗ ꯄꯥꯈꯠꯅꯔꯤꯉꯩꯗ ꯆꯟꯗ ꯖꯦꯀꯣꯕꯀꯤ ꯀꯣꯜ ꯂꯥꯛꯏ꯫ ꯆꯟꯅ, "ꯍꯦꯜꯂꯣ?" ꯖꯦꯀꯣꯕꯅ, "ꯆꯟ, ꯑꯩꯅꯦ, ꯅꯇꯩ ꯌꯥꯏꯅꯦ꯫" ꯆꯟꯅ, "ꯏꯇꯩ ꯌꯥꯏ, ꯆꯦꯇꯣꯟ ꯅꯣꯏꯅꯤ ꯑꯃꯨꯛ ꯆꯦꯜꯂꯕꯣ?" ꯖꯦꯀꯣꯕ ꯃꯈꯣꯜ ꯊꯣꯛꯅ ꯀꯞꯄꯛꯏ꯫ ꯆꯟꯅ, "ꯏꯇꯩ ꯌꯥꯏ, ꯀꯩꯗꯧꯔꯒꯦ?" ꯖꯦꯀꯣꯕꯅ ꯃꯔꯣꯜꯗꯨ ꯍꯥꯏꯔꯛꯏ, ꯆꯟꯅ, "ꯍꯥ?" ꯖꯦꯀꯣꯕꯅ, "ꯆꯟ, ꯃꯃꯥꯍꯣꯏꯗ ꯄꯥꯈꯠꯇꯅꯕ ꯐꯖꯅ ꯍꯥꯏꯌꯨ꯫ ꯕꯕꯥꯁꯨ ꯃꯁꯥ ꯉꯝꯗꯦ ꯍꯥꯏꯗꯥꯏ꯫ ꯅꯪ ꯕꯕꯥꯒꯤ ꯃꯅꯥꯛꯇ ꯂꯩꯍꯧꯔꯣ꯫ ꯗꯥ ꯗꯤꯅꯦꯁꯀ ꯃꯃꯥꯒ ꯂꯥꯛꯍꯜꯂꯣ꯫" ꯆꯟꯅ, "ꯍꯣꯏ, ꯏꯇꯩꯌꯥꯏ꯫" ꯆꯟꯅ ꯃꯃꯥꯗ ꯄꯥꯎꯗꯨ ꯇꯝꯂꯦ꯫ ꯃꯦꯝꯆꯥ ꯂꯋꯥꯏ ꯁꯥꯠꯈ꯭ꯔꯦ꯫ ꯐꯝꯊꯔꯒ ꯃꯀꯣꯛ ꯄꯥꯏꯔꯒ ꯂꯩ꯫ ꯆꯟꯅ, "ꯏꯃꯥ, ꯀꯔꯤꯅꯣ ꯇꯧꯔꯤꯁꯤꯕꯣ? ꯍꯧꯖꯤꯛꯄꯨ ꯅꯤꯟꯗꯥ ꯇꯧꯕꯩ ꯃꯇꯝꯂꯣ? ꯗꯥ ꯗꯤꯅꯦꯁ ꯀꯧꯔꯨꯔꯣ ꯆꯠꯅꯕ, ꯑꯩ ꯕꯕꯥꯒ ꯂꯩꯍꯧꯔꯒꯦ꯫" ꯔꯟꯕꯤꯔꯁꯨ ꯄꯥꯎꯗꯨ ꯇꯥꯔꯦ꯫ "ꯏꯟꯊꯣꯛꯄꯅꯤꯗꯀꯣ, ꯏꯄꯥꯒꯤ ꯌꯥꯏꯃ꯫ ꯍꯩ, ꯃꯃꯥ, ꯍꯧꯖꯤꯛ ꯀꯞꯄ ꯃꯇꯝꯂꯥ? ꯍꯥ? ꯄ꯭ꯔꯞ ꯄ꯭ꯔꯞ ꯆꯠꯂꯣ꯫" ꯃꯦꯝꯆꯥ ꯀꯞꯅ ꯀꯞꯅ ꯃꯐꯤ ꯂꯣꯏꯁꯤꯜꯂꯒ ꯗꯤꯅꯦꯁꯀꯤ ꯃꯅꯥꯛꯇ ꯂꯥꯛꯏ꯫ ꯃꯦꯝꯆꯥꯅ, "ꯗꯤꯅꯦꯁ!" ꯆꯥꯎꯕꯤꯅ, "ꯍꯩꯃꯥ, ꯃꯦꯝꯆꯥ, ꯀꯩꯗꯧꯔꯦ?" ꯃꯦꯝꯆꯥꯅ, "ꯏꯅꯝꯃ, ꯗꯤꯅꯦꯁ ꯂꯩꯈꯤꯕ꯭ꯔꯣ? ꯇꯣꯟꯗꯣ ꯒꯥꯔꯤ ꯑꯦꯛꯁꯤꯗꯦꯟ ꯊꯣꯛꯇꯅ ꯔꯤꯝꯁꯇ ꯂꯩ ꯍꯥꯏꯌꯦ꯫ ꯏꯌꯥꯗꯨ ꯍꯪꯆꯤꯠ ꯆꯠꯈ꯭ꯔꯅꯤꯅ ꯎꯅꯔꯨꯕ ꯃꯥꯜꯂꯦ꯫ ꯃꯄꯥꯁꯨ ꯃꯁꯥ ꯉꯝꯗꯦꯅ ꯗꯨꯀꯥꯟ ꯆꯠꯇꯕꯅꯤ꯫ ꯆꯟꯒ ꯊꯅꯝꯃꯦ꯫ ꯗꯤꯅꯦꯁꯇꯨ ꯉꯥꯏꯍꯥꯛꯇ ꯆꯠꯂꯨꯁꯤꯅ ꯂꯥꯛꯄꯅꯦ꯫" ꯆꯥꯎꯕꯤꯅ, "ꯍꯩꯃꯥ, ꯍꯩꯃꯥ, ꯍꯩ, ꯏꯕꯨꯡꯉꯣ, ꯇꯥꯕ꯭ꯔꯣ ꯅꯪꯕꯣ?" ꯗꯤꯅꯦꯁ ꯇꯥꯔꯗꯨꯅ ꯊꯣꯔꯛꯏ꯫ "ꯑꯩ ꯄꯥꯎ ꯇꯥꯔꯦ, ꯏꯅꯦ, ꯆꯠꯁꯤ ꯂꯥꯛꯑꯣ꯫" ꯃꯦꯝꯆꯥꯅ, "ꯁꯦ, ꯒꯥꯔꯤꯁꯣ꯫" ꯗꯤꯅꯦꯁꯅ ꯇꯣꯟꯍꯣꯏꯒꯤ ꯑꯦꯛꯇꯤꯚꯥꯗꯨ ꯊꯧꯔꯒ ꯃꯦꯝꯆꯥꯒ ꯔꯤꯝꯁꯇ ꯂꯥꯛꯏ꯫ ꯖꯦꯀꯣꯕꯅ ꯃꯐꯝ ꯇꯥꯛꯂꯛꯄꯗꯒꯤ ꯃꯈꯣꯏꯅ ꯂꯩꯔꯤꯕ ꯋꯥꯔꯗꯇꯨꯗ ꯆꯪꯉꯛꯏ꯫ ꯃꯦꯝꯆꯥꯅ, "ꯏꯃꯥꯒꯤ ꯌꯥꯏꯃ, ꯀꯔꯤꯅꯣ ꯇꯧꯔꯤꯁꯤꯕꯣ?" ꯇꯣꯟ ꯇꯞꯅ ꯃꯃꯥꯕꯨ ꯌꯦꯡꯂꯛꯏ꯫ "ꯏꯃꯥ, ꯕꯕꯥꯒ ꯆꯟꯒꯗꯤ ꯂꯥꯛꯇ꯭ꯔꯣ? ꯌꯨꯝꯗ ꯂꯩꯍꯧꯔꯕꯣ?" ꯃꯦꯝꯆꯥꯅ, "ꯎꯝ, ꯂꯩꯍꯧꯋꯦ꯫ ꯏꯆꯥꯕꯨ ꯌꯥꯝ ꯋꯥꯔꯕꯣ?" ꯇꯣꯟꯅ, "ꯋꯥꯗꯦꯗ, ꯏꯃꯥ꯫" ꯇꯣꯟ ꯉꯁꯥꯏꯈꯩ ꯋꯥ ꯑꯃꯠꯇ ꯉꯥꯡꯗꯕꯗꯨ ꯃꯃꯥ ꯎꯕꯗꯒꯤ ꯇꯞꯅ ꯉꯥꯡꯕ ꯍꯧꯔꯛꯏ꯫ ꯃꯦꯝꯆꯥꯅ, "ꯑꯩꯅ ꯆꯠꯊꯣꯛꯀꯅꯨ ꯍꯥꯏꯗ꯭ꯔꯣ? ꯏꯃꯥꯒꯤ ꯌꯥꯏꯃ, ꯅꯪꯁꯦ ꯌꯥꯝ ꯒ꯭ꯌꯥꯟ ꯇꯥꯗꯦꯗꯀꯣ꯫" ꯖꯦꯀꯣꯕꯅ, "ꯏꯃꯥ, ꯇꯣꯟꯅ ꯅꯠꯇꯦ, ꯑꯩꯅꯅꯦ, ꯃꯥꯒꯤ ꯃꯔꯥꯜ ꯂꯩꯇꯤꯌꯦ꯫" ꯔꯣꯖꯔꯁꯨ ꯄꯥꯎ ꯇꯥꯕꯗꯒꯤ ꯂꯥꯛꯏ꯫ ꯖꯦꯀꯣꯕꯀꯤ ꯃꯃꯥꯁꯨ ꯕꯤꯃꯣꯂꯥꯒ ꯂꯥꯛꯏ꯫ ꯃꯌꯥꯝꯗꯨ ꯀꯃꯥꯏꯅ ꯇꯧꯔꯤꯅꯣ ꯍꯥꯏꯅ ꯋꯥꯔꯤ ꯋꯥꯇꯥꯏ ꯁꯥꯟꯅꯔꯤ꯫ ꯇꯣꯟꯅ, "ꯏꯃꯥ, ꯑꯩ ꯀꯩꯗꯧꯕꯗ ꯁꯣꯛꯏꯅꯣ?" ꯃꯌꯥꯝꯁꯤꯅ ꯀꯅꯥꯅꯣ? ꯃꯁꯛ ꯑꯝꯇ ꯈꯪꯗꯤꯌꯦ꯫" ꯋꯥꯔꯤ ꯁꯥꯟꯅꯔꯝꯕ ꯃꯌꯥꯝꯗꯨ ꯂꯣꯏꯅ ꯉꯛꯅ ꯌꯦꯡꯅꯩ꯫ ꯖꯦꯀꯣꯕ ꯈꯨꯗꯛꯇ ꯃꯄꯤ ꯇꯞ ꯇꯞ ꯇꯥꯔꯛꯏ꯫ ꯔꯣꯖꯔ ꯊꯋꯥꯏ ꯆꯥꯛꯂꯗꯨꯅ ꯗꯣꯛꯇꯔꯒꯤ ꯃꯅꯥꯛꯇ ꯆꯠꯈ꯭ꯔꯦ꯫ ꯔꯣꯖꯔꯅ, "ꯗꯣꯛꯇꯔ, ꯑꯩ ꯑꯝꯇ ꯆꯪꯖꯔꯛꯀꯦ꯫" ꯗꯣꯛꯇꯔ ꯑꯗꯨꯅ, "ꯌꯥꯅꯤ, ꯂꯦꯡꯁꯤꯟꯕꯤꯔꯛꯑꯣ꯫" ꯔꯣꯖꯔꯅ, "ꯉꯥꯏꯍꯥꯛꯀꯤ ꯃꯃꯥꯡꯗ ꯄꯨꯈꯠꯂꯛꯄ ꯒꯥꯔꯤ ꯑꯦꯛꯁꯤꯗꯦꯟꯒꯤ ꯑꯁꯣꯛꯄ ꯇꯣꯟꯒꯤ ꯐꯤꯕꯝꯁꯤꯕꯨ, ꯗꯣꯛꯇꯔ, ꯃꯥꯒꯤꯁꯤ ꯀꯔꯤꯝꯇ ꯅꯤꯡꯁꯤꯡꯗ꯭ꯔꯤꯁꯤꯕꯨ?" ꯗꯣꯛꯇꯔ ꯑꯗꯨꯅ, "ꯑꯣ, ꯕ꯭ꯔꯦꯟꯗ ꯏ ꯑꯁꯤꯕ ꯆꯪꯕꯅꯤ꯫ ꯍꯧꯖꯤꯛ ꯍꯧꯖꯤꯛꯀꯤꯗꯤ ꯑꯣꯄꯔꯦꯁꯟ ꯇꯧꯕ ꯌꯥꯈꯤꯔꯣꯏ꯫ ꯃꯥꯒꯤ ꯀꯟꯗꯤꯁꯟꯁꯤ ꯁ꯭ꯇꯦꯕꯜ ꯑꯣꯏꯔꯛꯄ ꯑꯃ ꯆꯪꯉꯤ꯫ ꯑꯗꯨꯒ ꯁꯔꯖꯔꯤ ꯑꯃꯨꯛ ꯇꯧꯒꯗꯕꯅꯤ꯫ ꯀꯣꯛꯇ ꯁꯣꯛꯈꯤꯕ ꯑꯣꯏꯕ ꯃꯔꯝꯅ ꯁꯣꯔꯠ ꯇꯔꯝ ꯃꯦꯃꯣꯔꯤ ꯂꯣꯁ ꯍꯥꯏꯕ ꯇꯥꯔꯦ꯫ ꯇꯞꯅ ꯇꯞꯅ ꯅꯤꯡꯁꯤꯡꯂꯛꯄꯒꯤ ꯆꯥꯟꯁ ꯂꯩ꯫ ꯀꯩꯁꯨ ꯊꯣꯏꯗꯣꯛꯅ ꯈꯟꯖꯤꯟꯕꯤꯒꯅꯨ꯫ ꯃꯥꯅ ꯅꯤꯡꯁꯤꯡꯕ ꯈꯔꯗꯤ ꯂꯩꯅꯤ꯫ ꯃꯗꯨꯒ ꯐꯖꯅ ꯂꯣꯏꯅꯍꯜꯂꯨ꯫" ꯔꯣꯖꯔꯅ, "ꯍꯣꯏ ꯗꯣꯛꯇꯔ, ꯌꯥꯝ ꯅꯨꯡꯉꯥꯏꯖꯔꯦ꯫ Thank you." Roger ꯇꯞꯅ ꯋꯥꯈꯜ ꯅꯨꯡꯉꯥꯏꯇꯅ ꯊꯣꯔꯛꯑꯒ ꯇꯣꯟꯒꯤ ꯃꯅꯥꯛꯇ ꯑꯃꯨꯛ ꯂꯥꯛꯏ꯫ ꯉꯁꯥꯏꯈꯩ ꯇꯣꯟ ꯔꯣꯖꯔ ꯎꯗꯕꯅꯤ꯫ ꯇꯣꯟꯅ, "ꯚꯥꯏ, ꯅꯪ ꯂꯥꯛꯏꯔꯣ?" ꯔꯣꯖꯔ ꯇꯣꯟꯅ ꯃꯥꯕꯨꯗꯤ ꯈꯪꯕꯤꯔꯝꯕꯒꯤ ꯍꯔꯥꯎꯕꯣꯏ ꯅꯨꯡꯉꯥꯏꯇꯕꯣꯏ ꯄꯨꯜꯂꯒ ꯃꯄꯤꯁꯨ ꯇꯥꯔꯛꯏ꯫ ꯅꯣꯛꯃꯤ ꯅꯣꯛꯃꯤ ꯍꯥꯏꯔꯛꯏ, "ꯚꯥꯏ, ꯑꯩ ꯂꯥꯛꯏꯅꯦ꯫" ꯇꯣꯟꯅ, "ꯀꯩꯒꯤ ꯀꯞꯄꯤꯅꯣ?" ꯔꯣꯖꯔꯅ, "ꯅꯪꯅ ꯁꯣꯛꯂꯒ ꯑꯩꯅ ꯅꯣꯛꯀꯗ꯭ꯔꯣ ꯚꯥꯏ?" ꯇꯣꯟꯅ, "ꯑꯩ ꯀꯩꯁꯨ ꯌꯥꯝ ꯁꯣꯛꯄ ꯅꯠꯇꯦ꯫ ꯏꯃꯥ, ꯌꯨꯝ ꯍꯜꯂꯁꯦ꯫" ꯃꯦꯝꯆꯥꯅ, "ꯉꯁꯤꯗꯤ ꯂꯩꯈꯤꯁꯤ꯫ ꯗꯣꯛꯇꯔꯅ ꯍꯜꯂꯣ ꯍꯥꯏꯔꯀꯥꯟꯗ ꯍꯜꯂꯁꯤ꯫" ꯖꯦꯀꯣꯕ ꯈꯥꯡꯕ ꯉꯝꯂꯛꯇꯕꯒꯤ ꯃꯄꯥꯟꯗ ꯊꯣꯛꯈ꯭ꯔꯦ꯫ ꯔꯣꯖꯔꯁꯨ ꯇꯥꯟꯅꯔꯛꯏ꯫ ꯔꯣꯖꯔꯅ, "ꯚꯥꯏ꯫" ꯖꯦꯀꯣꯕ ꯔꯣꯖꯔꯕꯨ ꯀꯣꯜꯂꯒ ꯀꯞꯄꯤ꯫ "ꯑꯩꯅꯅꯦ, ꯑꯩꯅ, ꯑꯩ ꯌꯥꯝ ꯐꯠꯇꯕ ꯄꯨꯛꯆꯦꯜ ꯄꯤꯛꯄ ꯃꯤꯅꯦ꯫ ꯑꯩꯅ ꯑꯃꯨꯛꯀ ꯆꯦꯜꯂꯒꯦ ꯈꯜꯂꯒ ꯄꯨꯕꯅꯦ꯫" ꯔꯣꯖꯔꯅ, "ꯐꯔꯦꯁꯦ, ꯇꯣꯛꯑꯣ꯫ ꯍꯧꯈ꯭ꯔꯗꯤ ꯍꯧꯈ꯭ꯔꯦ꯫ ꯑꯗꯨꯃꯥꯏꯅ ꯇꯣꯟꯒꯤ ꯃꯃꯥꯡꯗ ꯅꯨꯡꯉꯥꯏꯇꯕ ꯎꯠꯂꯗꯤ ꯌꯥꯔꯔꯣꯏ꯫" ꯖꯦꯀꯣꯕꯅ, "ꯚꯥꯏ, ꯑꯩ ꯀꯅꯥꯅꯣ ꯇꯣꯟꯅ ꯈꯪꯕꯤꯗ꯭ꯔꯦ꯫" ꯔꯣꯖꯔꯅ, "ꯈꯪꯂꯛꯈꯤꯅꯤ ꯚꯥꯏ, ꯃꯥꯒꯤꯁꯦ ꯀꯣꯛꯇ ꯈꯔ ꯁꯣꯛꯈꯤꯕꯗꯨꯒꯤꯅꯤ꯫ ꯀꯩꯝꯇ ꯇꯧꯔꯣꯏꯁꯦ꯫ ꯇꯞꯅ ꯇꯞꯅ ꯅꯤꯡꯁꯤꯡꯂꯛꯀꯅꯤ ꯍꯥꯏꯌꯦ ꯗꯣꯛꯇꯔꯅꯁꯨ꯫" ꯖꯦꯀꯣꯕꯄꯨ ꯔꯣꯖꯔꯅ ꯊꯦꯝꯖꯤꯟꯕꯤꯔꯝꯃꯤ꯫ ꯅꯨꯃꯤꯠꯇꯨ ꯗꯤꯅꯦꯁꯇꯤ ꯍꯟꯈ꯭ꯔꯦ꯫ ꯔꯣꯖꯔ, ꯖꯦꯀꯣꯕ, ꯃꯦꯝꯆꯥ ꯃꯈꯣꯏ ꯑꯍꯨꯝ ꯁ꯭ꯄꯦꯁꯦꯜ ꯔꯨꯝ ꯑꯃꯗ ꯂꯩꯃꯤꯟꯅꯔꯦ꯫ ꯇꯣꯟꯅ, "ꯚꯥꯏ, ꯅꯃꯥꯟꯅꯕꯔꯣ?" ꯔꯣꯖꯔꯅ, "ꯎꯝ, ꯃꯥꯅꯦ꯫" ꯇꯣꯟꯅ, "ꯃꯤꯡ ꯀꯩ ꯀꯧꯒꯦ?" ꯔꯣꯖꯔꯅ, "ꯖꯦꯀꯣꯕ ꯀꯧꯋꯦ꯫" ꯇꯣꯟꯅ, "ꯑꯣ, ꯃꯁꯛ ꯌꯥꯝ ꯐꯖꯩꯌꯦ꯫ ꯚꯥꯏꯁꯨ ꯐꯖꯩꯗ꯫" ꯔꯣꯖꯔ ꯅꯣꯛꯐꯦꯠ ꯇꯧꯔꯒ, "ꯅꯪꯁꯨ ꯐꯖꯩꯁꯤꯗꯤ꯫" ꯇꯣꯟꯅ, "ꯑꯩ ꯇꯨꯝꯅꯤꯡꯉꯦ, ꯇꯨꯝꯃꯒꯦꯀꯣ꯫" ꯔꯣꯖꯔꯅ, "ꯍꯣꯏ, ꯍꯣꯏ, ꯄꯣꯊꯥꯔꯣ꯫" ꯑꯁꯨꯝꯅ ꯅꯨꯃꯤꯠ ꯈꯔꯅꯤ ꯂꯩꯔꯒ ꯇꯣꯟ ꯌꯨꯝꯗ ꯄꯨꯊꯔꯛꯑꯦ꯫ ꯍꯧꯖꯤꯛꯇꯤ ꯔꯟꯕꯤꯔꯁꯨ ꯗꯨꯀꯥꯟ ꯆꯠꯂꯦ꯫ ꯇꯣꯟꯁꯨ ꯅꯥꯕ ꯐꯔꯦ꯫ ꯑꯗꯨꯕꯨ ꯃꯍꯥꯛ ꯏꯃꯨꯡ ꯃꯅꯨꯡ ꯅꯛꯅꯕ ꯃꯤꯑꯣꯏ ꯅꯠꯇꯅ ꯃꯥꯒꯤ ꯄꯨꯟꯁꯤꯗ ꯔꯤꯁꯦꯟꯠ ꯑꯣꯏꯅ ꯊꯣꯛꯈꯤꯕ ꯊꯧꯗꯣꯛ ꯈꯔꯗꯤ ꯅꯤꯡꯁꯤꯡꯕ ꯉꯝꯗ꯭ꯔꯦ꯫ ꯃꯦꯝꯆꯥꯁꯨ ꯍꯣꯇꯦꯜ ꯐꯝꯕ ꯍꯧꯔꯦ꯫ ꯃꯦꯝꯆꯥꯅ, "ꯏꯆꯥꯇꯣꯝꯕꯤ, ꯆꯪꯉꯣ ꯏꯃꯨꯡꯗ꯫ ꯅꯆꯦ ꯌꯥꯏꯗꯣ ꯃꯊꯟꯇ ꯀꯨꯏꯅ ꯊꯥꯗꯣꯛꯄ ꯅꯨꯡꯉꯥꯏꯇꯦ꯫ ꯀꯩꯗꯧꯒꯦ ꯌꯦꯡꯕꯤꯔꯨꯆꯣ꯫" ꯆꯟꯅ, "ꯏꯃꯥ, ꯅꯊꯟꯇ ꯋꯥꯔꯣꯏꯗ꯭ꯔꯣ? ꯉꯥꯏꯍꯥꯛ ꯂꯩꯔꯒ ꯂꯣꯟꯒꯦ ꯂꯣꯟꯁꯤꯜꯂꯣ꯫" ꯃꯦꯝꯆꯥꯅ, "ꯍꯣꯏ, ꯍꯣꯏ꯫" ꯆꯟꯅ ꯃꯌꯨꯝꯗ ꯆꯪꯂꯛꯄꯗ ꯃꯆꯦ ꯌꯥꯏꯗꯨ ꯂꯩꯔꯝꯗꯕꯗꯨꯗ ꯀꯣꯏꯀꯧ ꯀꯧꯏ꯫ "ꯆꯦꯇꯣꯟ! ꯆꯦꯇꯣꯟ!" ꯇꯣꯟꯅ ꯃꯅꯤꯡ ꯍꯤꯡꯒꯣꯜꯗꯒꯤ ꯈꯨꯝꯃꯛꯏ꯫ "ꯑꯩ ꯃꯅꯤꯡꯗ ꯂꯩꯌꯦ꯫" ꯆꯟꯅ ꯆꯪꯂꯛꯄꯗ ꯃꯆꯦ ꯌꯥꯏ ꯎꯕꯗ, "ꯑꯦ, ꯀꯩꯗꯧꯔꯤꯕ?" ꯇꯣꯟꯅ, "ꯕꯕꯥꯁꯨ ꯁꯪꯗ꯭ꯔꯦ, ꯃꯁꯥꯁꯨ ꯅꯥꯔꯨꯕꯩ ꯏꯀꯟ ꯀꯟꯗ꯭ꯔꯦ꯫ ꯍꯤꯡꯒꯣꯜꯁꯦ ꯄꯣꯠ ꯆꯩ ꯊꯥꯕꯩ ꯃꯇꯝ ꯑꯣꯏꯔꯦꯅ ꯂꯩꯕꯥꯛ ꯇꯧꯔꯝꯕꯅꯤ꯫ ꯂꯣꯏꯗꯣꯔꯦ꯫ ꯁꯤ ꯐꯩꯗꯣꯝ ꯃꯇꯦꯛꯁꯤꯗ ꯉꯥꯏꯔꯦ꯫ ꯑꯗꯨꯒ ꯏꯔꯨꯖꯔꯒ ꯆꯦꯇꯣꯟꯅ ꯆꯥꯛ ꯊꯣꯡꯂꯗꯧꯅꯤ꯫" ꯆꯟꯅ, "ꯏꯁ, ꯂꯣꯏꯔꯦꯗꯅ, ꯍꯥꯟꯅꯒꯤ ꯐꯤꯕꯝꯗ ꯑꯃꯨꯛ ꯍꯟꯖꯤꯟꯈ꯭ꯔꯦ꯫" ꯇꯣꯟꯅ ꯃꯁꯝꯒꯗꯨ ꯂꯣꯏꯅ ꯄꯨꯟꯁꯤꯜꯂꯒ ꯍꯥꯄꯦꯟꯗꯨꯒ ꯌꯣꯝꯄꯥꯛ ꯇꯧꯕꯗꯨ ꯎꯕꯗ ꯆꯟꯅ ꯑꯣꯏꯅ ꯃꯊꯥ ꯁꯥꯕꯤꯔꯦ꯫ ꯆꯟꯅ, "ꯏꯇꯩ ꯌꯥꯏꯁꯨ ꯃꯁꯛ ꯈꯪꯕꯤꯗ꯭ꯔꯕ? ꯑꯃꯗꯨꯗꯤ ꯊꯃꯣꯏ ꯆꯦꯈꯥꯏꯔꯝꯂꯅꯤ꯫" ꯆꯟꯗꯨ ꯃꯆꯦꯒꯤ ꯃꯇꯧꯗꯨꯗ ꯃꯨꯔꯨꯝ ꯃꯨꯔꯨꯝ ꯁꯣꯜꯂꯒ ꯆꯥꯛꯇꯨ ꯃꯥꯅ ꯑꯣꯏꯅ ꯊꯣꯡꯕ ꯆꯪꯈ꯭ꯔꯦ꯫ ꯁꯣꯝꯗꯅ ꯖꯦꯀꯣꯕꯇꯨ US ꯆꯠꯄꯒꯤ ꯄ꯭ꯂꯥꯟꯗꯨ ꯀꯦꯟꯁꯦꯜ ꯇꯧꯔꯦ꯫ ꯔꯇꯟꯅ, "ꯊꯣꯏꯕ!" ꯖꯦꯀꯣꯕꯅ, "ꯕꯥ!" ꯔꯇꯟꯅ, "ꯑꯝꯇ ꯀꯨꯝꯊꯔꯛꯑꯣ꯫" ꯖꯦꯀꯣꯕ ꯃꯥꯏ ꯀꯥꯗꯒꯤ ꯀꯨꯝꯊꯔꯛꯏ꯫ "ꯕꯥ, ꯀꯩ ꯍꯥꯏꯒꯦ?" ꯔꯇꯟꯅ, "ꯂꯥꯎ ꯁꯤꯗ, ꯕꯕꯥ ꯋꯥ ꯍꯥꯏꯒꯦ꯫" ꯖꯦꯀꯣꯕ ꯃꯄꯥꯒꯤ ꯃꯅꯥꯛꯇ ꯐꯝꯃꯤ꯫ ꯔꯇꯟꯅ, "ꯑꯥꯗ ꯆꯠꯂꯔꯣꯏ ꯍꯥꯏꯔꯕꯅꯤꯅ ꯀꯣꯆꯤꯡ ꯆꯠꯄ ꯍꯧꯔꯣ, ꯃꯦꯗꯤꯀꯦꯜ ꯑꯦꯛꯖꯥꯝ ꯊꯥꯅꯕ, ꯈꯜꯂꯛꯑꯁꯨ ꯔꯤꯝꯁꯇ ꯇꯝꯅꯕ꯫" ꯖꯦꯀꯣꯕꯅ, "ꯍꯣꯏ ꯕꯕꯥ, ꯑꯗꯨꯃꯥꯏꯅ ꯑꯣꯏꯅ ꯇꯧꯔꯒꯦ꯫ ꯑꯩ ꯉꯝꯅꯕ ꯍꯣꯠꯅꯒꯦ꯫" ꯔꯇꯟꯅ, "ꯏꯃꯧꯗꯨꯒꯤ ꯃꯅꯥꯛꯇꯒꯗꯤ ꯆꯠꯄꯤꯔꯨꯗ꯭ꯔꯕꯣ?" ꯖꯦꯀꯣꯕꯅ, "ꯕꯥ, ꯑꯩ ꯀꯅꯥꯅꯣ ꯈꯪꯕꯤꯗ꯭ꯔꯕꯅꯤꯅ ꯑꯩ ꯆꯠꯅꯤꯡꯂꯁꯨ ꯀꯔꯤꯝꯇ ꯀꯥꯟꯅꯔꯔꯣꯏ, ꯋꯥꯔꯤ ꯐꯥꯎ ꯁꯥꯔꯛꯂꯔꯣꯏ꯫" ꯔꯇꯟꯅ, "ꯏꯍꯦ, ꯃꯗꯨ ꯌꯥꯗꯦ꯫ ꯇꯣꯏꯅ ꯎꯅꯔꯒ ꯋꯥꯔꯤ ꯋꯥꯇꯥꯏ ꯁꯥꯖꯤꯜꯂꯒ ꯋꯥꯈꯜꯗꯨ ꯅꯨꯡꯉꯥꯏꯍꯟꯒꯗꯕꯅꯤ꯫ ꯇꯞꯅ ꯇꯞꯅ ꯐꯔꯛꯀꯅꯤ ꯍꯥꯏꯔꯤꯗꯨꯗꯤ꯫" ꯖꯦꯀꯣꯕꯅ, "ꯍꯣꯏ ꯕꯕꯥ, ꯍꯌꯦꯡ ꯔꯣꯖꯔꯒ ꯆꯠꯂꯨꯔꯒꯦ꯫" ꯔꯇꯟꯅ, "ꯐꯔꯦ ꯐꯔꯦ, ꯅꯊꯧ ꯇꯧꯖꯔꯨꯔꯣ꯫" ꯖꯦꯀꯣꯕ ꯑꯃꯨꯛ ꯃꯥꯒꯤ ꯔꯨꯝꯗ ꯆꯪꯂꯛꯑꯒ ꯁꯣꯐꯥꯗꯨꯗ ꯐꯝꯂꯒ ꯃꯪꯂꯒ ꯂꯩ꯫ "ꯇꯣꯟ, ꯇꯁꯦꯡꯅ ꯅꯪ ꯑꯩꯕꯨ ꯅꯤꯡꯁꯤꯡꯕ ꯉꯝꯂꯔꯣꯏꯗ꯭ꯔꯥ? ꯑꯩ ꯌꯥꯝ ꯋꯥꯔꯦ ꯇꯣꯟ꯫ ꯑꯩ ꯅꯪꯕꯨ ꯎꯅꯤꯡꯉꯦ, ꯋꯥꯔꯤꯁꯨ ꯁꯥꯟꯅꯅꯤꯡꯉꯦ꯫" ꯖꯦꯀꯣꯕꯅ ꯀꯞꯄꯒ ꯂꯩꯔꯤꯉꯩ ꯇꯟꯖꯥꯗꯨꯗ ꯃꯥꯒꯤ ꯑꯋꯥꯕ ꯈꯪꯕꯤꯕ ꯔꯣꯖꯔꯅ ꯀꯣꯜ ꯇꯧꯔꯛꯏ꯫ ꯖꯦꯀꯣꯕꯅ, "ꯍꯜꯂꯣ, ꯚꯥꯏ꯫" ꯔꯣꯖꯔꯅ, "ꯚꯥꯏ, ꯀꯩꯗꯧꯔꯤꯒꯦ?" ꯖꯦꯀꯣꯕꯅ, "ꯀꯩꯁꯨ ꯇꯧꯗꯦ, ꯁꯨꯝ ꯂꯩꯔꯝꯕꯅꯦ꯫" ꯔꯣꯖꯔꯅ, "ꯇꯣꯟ ꯍꯣꯏꯗ ꯆꯠꯂꯨꯁꯦ, ꯂꯣꯏꯁꯤꯜꯂ ꯂꯥꯛꯑꯣ꯫" ꯖꯦꯀꯣꯕꯅ, "ꯚꯥꯏ, ꯑꯩ ꯆꯠꯅꯤꯡꯕ ꯐꯥꯎꯗ꯭ꯔꯦ꯫ ꯃꯥꯒꯤ ꯃꯁꯛꯇꯣ ꯎꯔꯒ ꯑꯩ ꯈꯥꯡꯕ ꯉꯝꯂꯣꯏ꯫ ꯁꯣꯏꯗꯅ ꯑꯩ ꯀꯞꯄꯛꯀꯅꯤ꯫" ꯔꯣꯖꯔꯅ, "ꯑꯁ, ꯅꯨꯄꯥ ꯃꯥꯟꯗꯕ ꯇꯧꯅꯨꯗ, ꯂꯣꯏꯁꯤꯜꯂꯣ꯫" ꯖꯦꯀꯣꯕ ꯇꯞꯅ, "ꯍꯣꯏ꯫" ꯁꯣꯝꯗꯁꯨ ꯑꯕꯦꯝꯒ ꯔꯣꯀꯤꯒ ꯃꯄꯥꯝꯗ ꯂꯥꯛꯑꯝꯃꯤ꯫ ꯇꯣꯟꯅ, "ꯑꯌꯥ, ꯆꯦ!" ꯑꯕꯦꯝꯅ, "ꯑꯁ, ꯄꯣꯊꯥꯔꯒ ꯂꯩꯌꯨ ꯌꯥꯗ꯭ꯔꯣ?" ꯇꯣꯟꯅ, "ꯀꯩꯅꯣꯍꯦ, ꯏꯃꯥꯒꯤ ꯍꯌꯦꯡꯒꯤ ꯏꯁꯤꯡ ꯂꯩꯇꯦ, ꯑꯗꯨꯒꯤ ꯈꯥꯏꯕꯤꯔꯝꯕꯅꯤ꯫" ꯑꯕꯦꯝꯅ, "ꯑꯗꯨꯕꯣꯕ, ꯕꯕꯥꯅ ꯈꯥꯏꯔꯁꯨ ꯌꯥꯏ꯫" ꯇꯣꯟꯅ, "ꯕꯕꯥꯁꯨ ꯃꯁꯥ ꯏꯀꯟ ꯀꯟꯗ꯭ꯔꯤꯌꯦ꯫" ꯔꯣꯀꯤꯅ, "ꯇꯣꯟ, ꯑꯩ ꯈꯥꯏꯕꯤꯌꯨꯔꯥ?" ꯇꯣꯟꯅ, "ꯌꯥꯔꯅꯤ ꯇꯦ, ꯑꯗꯨꯏ ꯁꯔꯨꯛ ꯏꯃꯨꯡꯗ ꯐꯝꯃꯝꯃꯣ, ꯑꯩ ꯁꯤꯅ ꯂꯣꯏꯔꯦ, ꯆꯪꯉꯛꯑꯒꯦ꯫" ꯑꯕꯦꯝꯅ, "ꯍꯣꯏ, ꯍꯣꯏ, ꯏꯃꯨꯡꯗ ꯑꯣꯏꯅ ꯐꯝꯃꯨꯔꯁꯤ꯫" ꯔꯣꯀꯤꯒ ꯑꯕꯦꯝꯒ ꯏꯃꯨꯡꯗ ꯍꯦꯛ ꯆꯪꯈꯤꯕꯒ ꯖꯦꯀꯣꯕꯀ ꯔꯣꯖꯔꯒ ꯑꯃꯨꯛ ꯂꯥꯛꯏ꯫ ꯔꯣꯖꯔꯅ, "ꯚꯥꯏ, ꯀꯩꯅꯣ ꯄꯣꯊꯥꯔ ꯂꯩꯌꯨ ꯍꯥꯏꯔꯒ?" ꯇꯣꯟꯅ, "ꯑꯦ, ꯚꯥꯏ, ꯑꯌꯥ, ꯍꯦꯔꯣ ꯅꯪꯁꯨ ꯂꯥꯛꯏꯔꯣ? ꯆꯪꯉꯛꯑꯣ, ꯑꯩꯈꯣꯏ ꯆꯦꯁꯨ ꯏꯇꯩꯒ ꯂꯥꯛꯄꯅꯦ꯫" ꯔꯣꯖꯔꯅ, "ꯍꯣꯏ, ꯅꯪꯗꯤ ꯇꯣꯝꯕꯣꯏ ꯑꯃꯨꯛ ꯑꯣꯜꯂꯝꯃꯦꯅ꯫" ꯇꯣꯟꯅ, "ꯁꯤꯌꯥ, ꯑꯩ ꯇꯣꯝꯕꯣꯏ ꯑꯣꯏꯖꯔꯁꯨ ꯅꯨꯄꯤ ꯄꯥꯝꯗꯦꯀꯣ, ꯅꯨꯄꯥ ꯄꯥꯝꯃꯦ, ꯅꯨꯄꯥ꯫" ꯔꯣꯖꯔꯒ ꯖꯦꯀꯣꯕꯀ ꯇꯣꯟꯒꯤ ꯆꯝꯂꯕ ꯃꯇꯧꯗꯨꯗ ꯅꯣꯛꯊꯣꯔꯛꯏ꯫ ꯏꯃꯨꯡꯗ ꯆꯪꯂꯒ ꯃꯆꯦꯍꯣꯏ ꯃꯌꯥꯝꯒ ꯋꯥꯔꯤ ꯋꯥꯇꯥꯏ ꯁꯥꯟꯅꯔꯤ꯫ ꯑꯕꯦꯝꯅ, "ꯖꯦꯀꯣꯕ, ꯅꯪ ꯆꯠꯂꯔꯣꯏꯗ꯭ꯔꯣ?" ꯖꯦꯀꯣꯕꯅ, "ꯆꯦ, ꯆꯪꯉꯔꯣꯏ꯫ ꯁꯤꯗ ꯑꯣꯏꯅ ꯀꯣꯆꯤꯡ ꯆꯠꯂꯒ ꯑꯦꯛꯖꯥꯝꯗꯨ ꯊꯥꯔꯒꯦ꯫ ꯇꯝꯕꯁꯨ ꯔꯤꯝꯁꯇ ꯑꯣꯏꯅ ꯇꯝꯂꯒꯦ꯫" ꯑꯕꯦꯝꯅ, "ꯍꯣꯏꯗꯦꯍꯦ, ꯑꯗꯨꯅ ꯐꯔꯦ꯫" ꯇꯣꯟ ꯌꯥꯝ ꯉꯛꯅ, "ꯑꯦ, ꯆꯦ, ꯖꯦꯀꯣꯕꯀ ꯈꯪꯅꯕ꯭ꯔꯣ?" ꯑꯕꯦꯝꯅ, "ꯈꯪꯅꯩꯌꯦ꯫" ꯇꯣꯟꯅ, "ꯀꯃꯥꯏꯅ? ꯅꯪꯗꯤ ꯍꯣꯁꯄꯤꯇꯥꯜꯗꯁꯨ ꯂꯥꯛꯇꯅ?" ꯑꯕꯦꯝꯗꯨ ꯈꯨꯝꯐꯝ ꯈꯪꯗ꯭ꯔꯦ꯫ ꯔꯣꯀꯤꯅ ꯁꯠ ꯈꯨꯝꯃꯛꯏ꯫ "ꯃꯈꯣꯏꯒꯤ ꯃꯆꯦ ꯑꯇꯣꯝꯕꯤꯗꯣ ꯑꯩꯒ ꯇꯤꯟꯅꯩꯌꯦ꯫" ꯇꯣꯟꯅ, "ꯑꯣ, ꯈꯪꯗ꯭ꯔꯦꯗ꯫ ꯏꯇꯩꯒ ꯏꯆꯦꯒ ꯂꯨꯍꯣꯡꯕ ꯐꯥꯎ ꯈꯪꯍꯧꯗ꯭ꯔꯦ ꯑꯩꯗꯤ꯫ ꯐꯣꯇꯣ ꯎꯕꯗ ꯈꯪꯉꯤꯅꯦ꯫ ꯑꯩꯁꯦ ꯀꯩꯅꯣꯝ ꯏꯀꯥꯎ ꯀꯥꯎꯔꯤꯌꯦ꯫ ꯆꯟ, ꯆꯥꯗꯣ ꯂꯣꯏꯗ꯭ꯔꯤꯕꯣ?" ꯆꯟꯅ, "ꯆꯦꯇꯣꯟ, ꯂꯣꯏꯔꯦ, ꯍꯩꯔꯤꯌꯦ꯫" ꯇꯣꯟꯅ, "ꯅꯣꯏ ꯃꯌꯥꯝ ꯐꯝꯃꯨꯀꯣ, ꯑꯩ ꯆꯥ ꯂꯧꯊꯣꯛꯎꯒꯦ꯫" ꯇꯣꯟꯅ ꯆꯥꯛꯈꯨꯝꯗ ꯆꯪꯈ꯭ꯔꯤꯉꯩꯗ ꯑꯕꯦꯝꯅ, "ꯖꯦꯀꯣꯕ, ꯅꯨꯡꯉꯥꯏꯇꯕ ꯇꯧꯅꯨ꯫ ꯇꯣꯟ ꯒ꯭ꯌꯥꯟ ꯇꯥꯔꯛꯈꯤꯅꯤꯌꯦ꯫" ꯖꯦꯀꯣꯕꯅ, "ꯍꯣꯏ ꯆꯦ, ꯑꯩ ꯇꯣꯟꯅ ꯒ꯭ꯌꯥꯟ ꯇꯥꯔꯛꯄ ꯑꯗꯨꯝ ꯉꯥꯏꯈꯤꯅꯤ꯫ ꯒ꯭ꯌꯥꯟ ꯇꯥꯔꯛꯇ꯭ꯔꯁꯨ ꯑꯍꯜ ꯊꯥꯔꯛꯂꯒ ꯋꯥꯔꯤ ꯁꯥꯟꯅꯍꯟꯅꯤ꯫ ꯑꯩ ꯇꯣꯟ ꯌꯥꯝ ꯅꯨꯡꯁꯤꯌꯦ ꯆꯦ꯫" ꯍꯥꯏꯔꯒ ꯃꯄꯤꯁꯨ ꯇꯥꯔꯛꯏ꯫ ꯔꯣꯀꯤꯅ, "ꯖꯦꯀꯣꯕ, ꯀꯞꯀꯅꯨ꯫ ꯇꯣꯟ ꯊꯣꯔꯛꯑꯗꯤ ꯑꯃꯨꯛ ꯀꯩꯗꯧꯔꯒꯦ ꯍꯪꯂꯛꯀꯅꯤ꯫" ꯔꯣꯖꯔꯅ, "ꯚꯥꯏ, ꯇꯣꯟꯒꯤ ꯃꯃꯥꯡꯗ ꯅꯨꯡꯉꯥꯏꯇꯕ ꯑꯋꯥꯕ ꯎꯠꯀꯨꯝꯁꯤ꯫" ꯖꯦꯀꯣꯕꯅ, "ꯍꯣꯏ, ꯑꯩ ꯀꯞꯂꯔꯣꯏꯒꯦ꯫" ꯇꯣꯟꯅ ꯆꯥ ꯄꯨꯔꯒ ꯆꯟꯒ ꯊꯣꯛꯃꯤꯟꯅꯔꯛꯏ꯫ ꯃꯌꯥꯝꯗꯨ ꯆꯥ ꯊꯛꯂꯒ ꯋꯥꯔꯤ ꯋꯥꯇꯥꯏ ꯁꯥꯟꯅꯔꯤ꯫ ꯖꯦꯀꯣꯕꯇꯤ ꯌꯥꯝ ꯂꯦꯝꯅ ꯇꯨꯃꯤꯟꯅ ꯑꯗꯨꯝ ꯂꯩ꯫ ꯇꯣꯟꯗꯁꯨ ꯌꯦꯡꯗꯦ꯫ ꯇꯁꯦꯡꯅ ꯇꯣꯟꯒꯤ ꯃꯁꯛ ꯎꯔꯤ ꯈꯨꯗꯤꯡ ꯊꯃꯣꯏꯗ ꯇꯥꯅ ꯊꯤꯟꯕꯒꯨꯝ ꯍꯟꯖꯤꯟ ꯍꯟꯖꯤꯟ ꯄꯦꯟꯖꯗꯕ, ꯅꯨꯡꯉꯥꯏꯇꯕ ꯐꯥꯎꯔꯛꯄꯒꯤ ꯃꯍꯥꯛ ꯇꯣꯟꯕꯨ ꯌꯦꯡꯗꯕꯅꯤ꯫ ꯃꯌꯥꯝꯗꯨ ꯋꯥꯔꯤ ꯁꯥꯟꯅꯔꯤꯉꯩꯗ ꯇꯣꯟꯅ, "ꯚꯥꯏ ꯔꯣꯖꯔ, ꯂꯥꯛꯑꯣ ꯁꯤꯗ ꯋꯥ ꯑꯝꯇ ꯍꯥꯏꯒꯦ꯫" ꯔꯣꯖꯔꯅ, "ꯍꯣꯏ ꯚꯥꯏ꯫" ꯔꯣꯖꯔꯒ ꯇꯣꯟꯒ ꯊꯣꯛꯃꯤꯟꯅꯔꯛꯏ꯫ ꯔꯣꯖꯔꯅ, "ꯚꯥꯏ, ꯀꯩ ꯋꯥꯅꯣ?" ꯇꯣꯟꯅ, "ꯚꯥꯏ, ꯑꯩꯁꯦ ꯂꯩꯁꯥꯕꯤ ꯐꯥꯔꯕꯣ ꯅꯪꯅ ꯎꯕꯗ?" ꯔꯣꯖꯔꯅ, "ꯐꯥꯔꯦ, ꯂꯩꯁꯥꯕꯤ ꯐꯥꯔꯦ ꯚꯥꯏ꯫" ꯇꯣꯟꯅ, "ꯑꯗꯨꯏꯗꯤ ꯑꯩꯁꯨ ꯅꯨꯄꯥ ꯀꯣꯏꯕ ꯌꯥꯔꯦꯀꯣ?" ꯔꯣꯖꯔ ꯍꯟꯗꯛꯇꯤ ꯃꯥꯏꯊꯣꯡ ꯃꯛꯁꯤꯟꯅ, "ꯌꯥꯔꯦ꯫" ꯇꯣꯟꯅ, "ꯑꯩ ꯀꯅꯥꯅꯣꯝ ꯄꯥꯝꯃꯦꯕꯨ꯫" ꯔꯣꯖꯔꯗꯨ ꯍꯨꯃꯥꯡ ꯀꯥꯡꯉꯤ꯫ "ꯀꯅꯥ ꯄꯥꯝꯃꯤꯅꯣ ꯚꯥꯏ?" ꯇꯣꯟ ꯅꯣꯛꯐꯦꯠ ꯇꯧꯔꯒ, "ꯅꯪ ꯃꯔꯨꯞ ꯖꯦꯀꯣꯕꯁꯦ ꯌꯥꯝ ꯄꯥꯝꯃꯦ ꯚꯥꯏ꯫ ꯃꯥꯅ ꯌꯥꯗ꯭ꯔꯁꯨ ꯑꯩꯅ ꯅꯝꯐꯨꯗ ꯄ꯭ꯔꯄꯣꯁ ꯇꯧꯔꯒ ꯀꯣꯏꯊꯠꯂꯅꯤ꯫" ꯔꯣꯖꯔꯅ, "ꯏ!" ꯇꯣꯟꯅ, "ꯑꯁꯦꯡꯕꯅꯦ, ꯐꯣꯟ ꯅꯝꯕꯔ ꯄꯤꯔꯝꯃꯣ꯫ ꯅꯪ ꯍꯥꯏ ꯇꯜꯂꯒ ꯗꯥꯏꯔꯦꯛ ꯐꯣꯟꯗ ꯍꯥꯏꯊꯒꯦ꯫ ꯍꯧꯖꯤꯛ ꯍꯥꯏꯔꯁꯨ ꯉꯝꯅꯤ꯫ ꯑꯗ ꯆꯦꯆꯦ ꯍꯣꯏ, ꯏꯇꯩ ꯍꯣꯏ ꯃꯃꯥꯡꯗ ꯐꯖꯗꯦꯅ ꯇꯧꯅꯤ꯫" ꯔꯣꯖꯔ ꯍꯟꯗꯛꯇꯤ ꯃꯈꯣꯜ ꯍꯧꯅ ꯅꯣꯛꯊꯣꯔꯛꯏ꯫ ꯇꯣꯟꯅ, "ꯅꯌꯥꯗꯣ ꯍꯤꯒꯠꯀꯅꯨ꯫ ꯅꯪ ꯑꯣꯏꯅ ꯀꯣꯏꯔꯨꯔꯣ꯫ ꯑꯩ ꯅꯨꯄꯥ ꯀꯣꯏꯅꯤꯡꯉꯦ ꯍꯥꯏꯄꯥ꯫" ꯔꯣꯖꯔ ꯑꯃꯨꯛꯀꯁꯨ ꯍꯧꯅ ꯅꯣꯛꯏ꯫ ꯏꯃꯨꯡꯗ ꯂꯩꯔꯤꯕꯁꯤꯡꯗꯨꯁꯨ ꯂꯣꯏꯅ ꯇꯥꯔꯦ ꯔꯣꯖꯔꯅ ꯅꯣꯛꯄꯗꯨ꯫ ꯋꯥꯔꯤꯗꯨꯗꯤ ꯇꯥꯗꯦ꯫ ꯆꯟ ꯄ꯭ꯔꯞ ꯄ꯭ꯔꯞ ꯊꯣꯔꯛꯑꯒ, "ꯗꯥ ꯔꯣꯖꯔ, ꯀꯩ ꯋꯥꯔꯤꯅꯣ? ꯌꯥꯝ ꯅꯣꯛꯏꯗ꯫ ꯑꯩꯁꯨ ꯈꯔ ꯅꯣꯛꯆꯒꯦꯗꯅ꯫" ꯇꯣꯟꯅ, "ꯆꯠꯂꯨ ꯑꯥꯗ, ꯑꯉꯥꯡꯅ ꯀꯩ ꯈꯪꯗꯅ, ꯂꯩꯁꯥ ꯄꯥꯈꯪꯒꯤ ꯋꯥꯔꯤꯅꯤ꯫" ꯆꯟꯅ, "ꯍꯨꯝ" ꯍꯥꯏꯔꯒ ꯄꯩꯔꯒ ꯆꯪꯈ꯭ꯔꯦ꯫ ꯔꯣꯖꯔꯅ, "ꯑꯉꯥꯡꯗ ꯑꯃꯨꯛ ꯆꯩꯕꯤꯔꯦ ꯃꯁꯤꯗꯤ꯫ ꯁꯦ ꯁꯦ, ꯃꯥꯏ ꯅꯝꯕꯔꯗꯣ ꯑꯩ ꯋꯥꯆꯦꯞꯇ ꯊꯥꯔꯛꯑꯒꯦ꯫ ꯅꯪꯒ ꯑꯩꯒ ꯀꯣꯏꯅꯕꯩ ꯃꯇꯝ ꯍꯦꯟꯈ꯭ꯔꯦ꯫" ꯇꯣꯟꯅ, "ꯑꯦ, ꯅꯪ ꯅꯨꯄꯤ ꯂꯩꯔꯕꯣ?" ꯔꯣꯖꯔꯅ, "ꯑꯁ, ꯚꯥꯏ ꯅꯪꯁꯤꯗꯤ ꯀꯤꯕꯨ ꯀꯤꯁꯜꯂꯛꯑꯦ꯫ ꯅꯨꯄꯥ ꯂꯣꯏ ꯄꯥꯝꯃꯛꯑꯗꯤ ꯕꯦꯔꯥ ꯀꯥꯅꯤꯀꯣ꯫" ꯇꯣꯟꯅ, "ꯇꯥꯅꯤꯡꯗꯦꯍꯦ꯫ ꯁꯨꯝ ꯑꯩꯁꯨ ꯄꯨꯟꯁꯤꯒꯤ ꯑꯍꯥꯟꯕ ꯅꯨꯄꯥ ꯑꯝꯇ ꯀꯣꯏꯖꯒꯦ ꯈꯟꯕꯅꯦ꯫ ꯑꯗ ꯅꯃꯥꯟꯅꯕꯁꯦ ꯌꯥꯝ ꯄꯥꯝꯖꯩ꯫ ꯃꯥꯒꯤ ꯁ꯭ꯇꯥꯏꯜꯁꯦ ꯌꯥꯝ ꯆꯥꯛꯆꯩꯌꯦ꯫ ꯚꯣꯀꯦꯜꯒꯗꯣ ꯉꯥꯎꯏꯍꯦ꯫ ꯁ꯭ꯃꯥꯔꯠ ꯌꯥꯝ ꯑꯣꯏ꯫ ꯑꯋꯥꯠꯄ ꯑꯝꯇ ꯂꯩꯇꯦ꯫" ꯔꯣꯖꯔꯅ, "ꯍꯣꯏ, ꯍꯣꯏ꯫ ꯍꯣꯃꯣꯗꯩ ꯍꯦꯔꯣ ꯑꯣꯜꯂꯛꯄꯁꯦ ꯑꯁꯤ ꯁꯨꯃꯥꯏꯅ ꯍꯥꯟꯅꯩꯗꯣ ꯍꯟꯖꯤꯟꯖꯈ꯭ꯔꯅꯤ꯫" ꯇꯣꯟꯅ, "ꯀꯔꯤꯕꯣ?" ꯔꯣꯖꯔꯅ, "ꯁꯛꯁꯦ ꯍꯣꯃꯣ ꯃꯥꯟꯕꯅꯦ ꯍꯥꯏꯕ꯫" ꯇꯣꯟꯅ, "ꯆꯠꯂꯣꯍꯦ, ꯅꯉꯣꯟꯗꯩ ꯑꯁꯤꯅ ꯅꯞꯊꯤꯃꯨꯛꯇꯪ ꯍꯦꯜꯂꯦ꯫ ꯌꯥꯝ ꯅꯠꯇꯦꯗ, ꯅꯞꯊꯤꯃꯨꯛꯇꯪ꯫ ꯍꯥ ꯍꯥ꯫" ꯔꯣꯖꯔꯅ, "ꯍ, ꯑꯩꯗꯤꯕ꯫" ꯔꯣꯖꯔꯅ ꯖꯦꯀꯣꯕꯀꯤ ꯅꯝꯕꯔꯗꯨ ꯇꯣꯟꯗ ꯋꯥꯠꯁꯑꯦꯞꯇ ꯊꯥꯕꯤꯔꯦ꯫ ꯑꯅꯤꯗꯨ ꯆꯪꯃꯤꯟꯅꯔꯛꯏ꯫ ꯑꯕꯦꯝꯅ, "ꯋꯥꯔꯤ ꯌꯥꯝ ꯅꯨꯡꯉꯥꯏꯔ ꯃꯥꯜꯂꯦꯗ꯫" ꯇꯣꯟꯅ, "ꯑꯧ, ꯕꯁꯟꯇ ꯔꯤꯇꯨꯅ ꯂꯥꯛꯄꯩ ꯋꯥꯔꯤꯅꯤ ꯆꯦ꯫" ꯑꯕꯦꯝꯅ, "ꯏꯁ, ꯀꯅꯥꯅꯣ ꯕꯁꯟꯇ ꯂꯥꯛꯏꯕꯣ?" ꯇꯣꯟꯅ, "ꯍꯣ, ꯃꯈꯥꯔꯣꯝꯒꯤ ꯀꯀꯥ ꯕꯁꯟꯇ ꯌꯨ ꯊꯛꯄꯗꯣ ꯀꯩꯅꯣ ꯈꯪꯗꯦ, ꯍꯪꯈ꯭ꯔꯄꯣꯠꯅꯤ, ꯀꯩ ꯀꯥꯟꯗꯕꯗ꯫" ꯔꯣꯀꯤꯅ, "ꯑꯗꯨꯅꯦ, ꯄꯦꯄꯥ ꯄꯦꯄꯥ ꯍꯪꯂꯗꯅ꯫" ꯔꯣꯖꯔꯅ, "ꯚꯥꯏ, ꯑꯗꯨꯗꯤ ꯑꯩꯈꯣꯏ ꯑꯃꯨꯛ ꯆꯠꯂꯒꯦ꯫" ꯇꯣꯟꯅ, "ꯍꯣꯏ ꯚꯥꯏ, ꯑꯗꯣ ꯁꯟꯗꯦꯗ ꯂꯥꯛꯑꯣ, ꯍꯨꯏ ꯂꯩꯔꯛꯑꯣ, ꯍꯨꯏ ꯊꯣꯡ ꯆꯥꯅꯤꯡꯉꯦ꯫" ꯑꯕꯦꯝꯒ ꯆꯟꯒꯅ, "ꯑꯁ, ꯄꯦꯜꯂꯦ꯫" ꯑꯁꯨꯝꯅ ꯖꯦꯀꯣꯕꯀ ꯔꯣꯖꯔꯒꯁꯨ ꯍꯟꯈ꯭ꯔꯦ꯫